ꯅꯣꯡ ꯇꯥꯔꯒ ꯊꯤꯒꯪ ꯄꯣꯞꯊꯣꯛꯏ꯫ ꯅꯣꯡ ꯃꯗꯣꯜꯗ ꯇꯤꯟ ꯁꯤꯠꯀꯠꯂꯒ ꯏꯃꯥꯏꯗ ꯇꯥꯏ꯫ ꯄꯨꯛ ꯐꯕꯒꯤ ꯁꯔꯨꯛ ꯊꯨꯡꯗꯦ꯫ ꯃꯤ ꯑꯄꯪꯕ ꯂꯥꯂꯣꯏꯅꯩ, ꯎ ꯑꯀꯪꯕ ꯁꯤꯡꯉꯣꯏꯅꯩ꯫ ꯃꯩꯕꯨ ꯐꯤꯅ ꯀꯨꯞꯇꯨꯅ ꯊꯝꯕ ꯌꯥꯗꯦ꯫ ꯂꯟꯕꯨꯗꯤ ꯃꯍꯩꯅ ꯍꯦꯜꯂꯤ꯫ ꯂꯟꯁꯣꯠꯄꯤꯅ ꯄꯥꯎꯈꯨꯝ ꯋꯥꯠꯇꯦ꯫ ꯂꯥꯏꯔꯕꯅ ꯐꯤ ꯁꯨꯕ ꯅꯣꯡ ꯅꯪꯒꯜꯂꯤ꯫ ꯆꯦꯅꯦꯜ ꯑꯁꯤꯕꯨ ꯃꯤꯠꯌꯦꯡ ꯇꯥꯕꯤꯔꯤꯕꯁꯤꯡꯒꯤ ꯃꯐꯝꯗ ꯏꯕꯣꯅꯣꯡ ꯑꯦꯟꯇꯔꯇꯦꯟꯃꯦꯟꯠꯅ ꯇꯔꯥꯝꯅ ꯑꯣꯛꯆꯔꯤ꯫ ꯄꯔꯤꯡ ꯑꯁꯤꯗ ꯃꯩꯍꯧꯔꯣꯜꯗꯒꯤ ꯆꯤꯟꯊꯥꯡ ꯌꯩꯅ ꯉꯥꯡꯅꯔꯛꯂꯕ, ꯆꯠꯅꯔꯛꯂꯕ ꯄꯥꯎꯔꯧꯁꯤꯡ ꯈꯔ ꯈꯣꯝꯖꯤꯟꯖꯗꯨꯅ ꯄꯟꯗꯨꯞ ꯅꯥꯏꯅ ꯅꯩꯅꯖꯔꯤ꯫ ꯇꯥꯕꯤꯔꯁꯤ ꯉꯁꯤꯒꯤ ꯑꯣꯏꯅ ꯑꯍꯥꯟꯕ ꯄꯥꯎꯔꯧ꯫ ꯅꯣꯡ ꯇꯥꯔꯒ ꯊꯤꯒꯪ ꯄꯣꯞꯊꯣꯛꯏ꯫ ꯄꯥꯎꯔꯧ ꯑꯁꯤꯒꯤ ꯃꯄꯥꯟ ꯊꯣꯡꯒꯤ ꯑꯣꯏꯕ ꯋꯥꯍꯟꯊꯣꯛꯇꯤ, ꯅꯣꯡ ꯇꯥꯔꯕꯗꯤ ꯍꯥꯟꯅ ꯀꯪꯁꯤꯟꯗꯨꯅ ꯂꯩꯔꯝꯂꯕ ꯊꯤꯒꯪꯁꯤꯡ ꯑꯗꯨ ꯄꯣꯞꯊꯣꯛꯏ ꯍꯥꯏꯕꯅꯤ꯫ ꯄꯥꯎꯔꯧ ꯑꯁꯤꯒ ꯂꯣꯏꯅꯔꯤꯕ ꯋꯥꯈꯜꯂꯣꯟꯗꯤ ꯍꯧꯈ꯭ꯔꯕ, ꯂꯣꯏꯈ꯭ꯔꯕ ꯊꯕꯛ ꯅꯠꯇ꯭ꯔꯒ ꯋꯥꯐꯝꯕꯨ ꯀꯔꯤꯒꯨꯝꯕ ꯋꯥꯍꯧ ꯅꯠꯇ꯭ꯔꯒ ꯊꯧꯗꯣꯛ ꯑꯃꯗꯒꯤ ꯍꯧꯖꯤꯛꯇ ꯊꯣꯛꯈꯤꯕꯒꯨꯝ ꯏꯅꯧ ꯅꯧꯅ ꯄꯨꯊꯣꯔꯛꯄ ꯑꯗꯨꯕꯨꯅꯤ꯫ ꯍꯧꯈ꯭ꯔꯕ, ꯂꯣꯏꯈ꯭ꯔꯕ ꯊꯧꯗꯣꯛ ꯊꯧꯔꯝꯁꯤꯡ ꯅꯠꯇ꯭ꯔꯒ ꯋꯥꯐꯝ ꯑꯃꯕꯨ ꯍꯟꯅ ꯍꯟꯅ ꯆꯤꯡꯊꯣꯛꯇꯨꯅ ꯏꯅꯧ ꯅꯧꯅ ꯉꯥꯡꯅꯔꯛꯄ ꯃꯇꯝꯗ ꯄꯥꯎꯔꯧ ꯑꯁꯤ ꯍꯥꯏꯅ ꯁꯛꯅꯗꯨꯅ ꯍꯧꯈ꯭ꯔꯕ ꯋꯥ ꯑꯃꯨꯛ ꯄꯨꯊꯣꯛꯂꯨꯗꯨꯅ ꯀꯥꯟꯅꯗꯦ ꯍꯥꯏꯕꯗꯨ ꯄꯥꯎꯔꯧ ꯑꯁꯤꯅ ꯎꯠꯂꯤ꯫ ꯅꯣꯡꯃꯗꯣꯟꯗ ꯇꯤꯟ ꯁꯤꯠꯀꯠꯂꯒ ꯏꯃꯥꯏꯗ ꯇꯥꯏ꯫ ꯑꯇꯤꯌꯥꯔꯣꯝꯗ ꯑꯣꯟꯕ ꯇꯥꯔꯕꯗꯤ ꯃꯥꯏ ꯑꯁꯤ ꯅꯣꯟꯈꯠꯄ ꯇꯥꯏ꯫ ꯃꯥꯏ ꯑꯁꯤ ꯂꯣꯡꯈꯠꯇꯨꯅ ꯑꯇꯤꯌꯥꯗ ꯇꯤꯟ ꯁꯤꯠꯄ ꯇꯥꯔꯕꯗꯤ ꯁꯤꯠꯀꯠꯂꯤꯕ ꯇꯤꯟꯁꯤꯡ ꯑꯗꯨ ꯃꯈꯥꯗ ꯇꯥꯔꯛꯄ ꯃꯇꯝꯗ ꯁꯤꯠꯂꯤꯕ ꯃꯤ ꯑꯗꯨꯒꯤ ꯃꯃꯥꯏꯗ ꯇꯥꯏ꯫ ꯄꯥꯎꯔꯧꯁꯤꯒꯤ ꯅꯨꯡꯒꯤ ꯑꯣꯏꯕ ꯋꯥꯈꯜꯂꯣꯟꯗꯤ ꯀꯅꯥꯒꯨꯝꯕ ꯃꯤꯑꯣꯏ ꯑꯃꯅ ꯃꯁꯥꯒꯤ ꯏꯃꯨꯡ ꯃꯅꯨꯡꯒꯤ ꯃꯤꯑꯣꯏꯁꯤꯡꯒꯤ ꯃꯔꯝꯗ ꯐꯩ ꯐꯠꯇꯦ ꯍꯥꯏꯗꯨꯅ ꯍꯨꯟꯗꯨꯅ ꯃꯤꯉꯣꯟꯗ ꯉꯥꯡꯂꯕꯗꯤ, ꯉꯥꯡꯂꯤꯕ ꯃꯤꯗꯨꯒꯤ ꯃꯃꯥꯏ ꯆꯣꯞꯅꯕ ꯊꯤꯅꯅꯕ ꯃꯆꯥꯛ ꯑꯣꯏꯍꯜꯂꯤ꯫ ꯑꯇꯣꯞꯄ ꯇꯥꯔꯤꯕꯁꯤꯡ ꯑꯗꯨꯒꯤꯗꯤ ꯀꯔꯤꯁꯨ ꯃꯥꯡꯖꯗꯦ, ꯑꯗꯨꯒ ꯉꯥꯡꯂꯤꯕ ꯃꯤꯒꯤꯗꯃꯛꯇꯗꯤ ꯑꯐꯕ ꯑꯣꯏꯗꯦ ꯍꯥꯏꯕꯗꯨ ꯇꯥꯛꯏ꯫ ꯄꯥꯎꯔꯧ ꯑꯁꯤꯒ ꯂꯣꯏꯅꯔꯤꯕ ꯑꯇꯣꯞꯄ ꯋꯥꯈꯜꯂꯣꯟ ꯑꯃꯗꯤ ꯏꯁꯥ ꯏꯁꯥꯅ ꯇꯧꯔꯨꯕ ꯐꯠꯇꯕ ꯊꯕꯛꯀꯤ ꯃꯍꯩ ꯑꯗꯨ ꯑꯩꯈꯣꯏꯅ ꯐꯪꯏ ꯍꯥꯏꯕꯗꯨꯅꯤ꯫ ꯄꯨꯛ ꯐꯕꯒꯤ ꯁꯔꯨꯛ ꯊꯨꯡꯗꯦ꯫ ꯈꯨꯟꯅꯥꯏꯗ ꯂꯩꯔꯤꯕ ꯃꯤꯑꯣꯏꯁꯤꯡ ꯑꯁꯤ ꯑꯃꯒ ꯑꯃꯒ ꯃꯥꯟꯅꯗꯦ꯫ ꯃꯤꯒꯤ ꯃꯁꯛ ꯑꯁꯤ ꯑꯐꯕ ꯐꯠꯇꯕ ꯍꯥꯏꯗꯨꯅ ꯈꯥꯏꯗꯣꯛꯅꯩ꯫ ꯑꯐꯕ ꯃꯤꯁꯤꯡꯗꯤ ꯃꯁꯥꯒꯤ ꯑꯣꯏꯖꯕ ꯊꯣꯏꯅ ꯈꯟꯗꯦ, ꯃꯌꯥꯝꯒꯤ ꯐꯅꯕ ꯈꯜꯂꯤ꯫ ꯃꯔꯝ ꯑꯗꯨꯅ ꯃꯁꯥꯒꯤ ꯀꯌꯥ ꯈꯜꯍꯧꯗꯕꯅ ꯃꯥꯒꯤ ꯁꯔꯨꯛꯇꯤ ꯀꯌꯥ ꯊꯨꯡꯒꯟꯗꯦ꯫ ꯃꯃꯥ ꯃꯄꯥ ꯑꯣꯏꯕꯁꯤꯡꯅꯁꯨ ꯃꯆꯥ ꯃꯁꯨꯁꯤꯡꯒꯤ ꯃꯔꯛꯇ ꯌꯥꯎꯕ ꯈꯔ ꯐꯕ ꯃꯆꯥꯗꯨꯒꯤꯗꯤ ꯀꯔꯤꯁꯨ ꯊꯣꯏꯅ ꯍꯥꯏꯔꯛꯂꯣꯏ ꯍꯥꯏꯕꯒꯤ ꯋꯥꯈꯜꯗ ꯑꯆꯥ ꯑꯊꯛ ꯄꯤꯕꯗꯁꯨ ꯀꯣꯟꯅ ꯄꯤꯒꯦ, ꯅꯤꯡꯉꯥꯏ ꯐꯠꯇꯕ ꯃꯆꯥꯗꯨꯅ ꯍꯥꯟꯅ ꯄꯤꯒꯦ ꯍꯣꯠꯅꯕꯗ ꯃꯥꯅ ꯂꯣꯏꯅ ꯆꯥꯊꯣꯛꯈꯤꯗꯨꯅ ꯑꯐꯕ ꯃꯆꯥꯗꯨꯒꯤ ꯁꯔꯨꯛ ꯊꯨꯡꯍꯧꯗꯕꯁꯨ ꯌꯥꯎꯗꯕ ꯅꯠꯇꯦ꯫ ꯑꯁꯨꯝꯅ ꯃꯁꯥꯒꯤ ꯀꯌꯥ ꯈꯟꯗꯕ ꯃꯕꯨꯛ ꯐꯕ ꯃꯤꯁꯤꯡꯒꯤꯗꯤ ꯃꯁꯥꯒꯤ ꯑꯣꯏꯖꯕ ꯁꯔꯨꯛ ꯀꯌꯥ ꯊꯨꯡꯒꯟꯗꯦ ꯍꯥꯏꯕꯗꯨ ꯇꯥꯛꯏ꯫ ꯑꯁꯤꯗꯁꯨ ꯅꯠꯇꯅ ꯃꯤ ꯑꯃ ꯑꯣꯏꯔꯕꯗꯤ ꯀꯥ ꯍꯦꯟꯅ ꯄꯨꯛ ꯐꯗꯣꯛꯄꯁꯨ ꯀꯥꯟꯅꯗꯦ꯫ ꯏꯁꯥꯒꯤ ꯑꯣꯏꯖꯕ ꯁꯤꯠꯂꯤ, ꯃꯇꯝ ꯆꯥꯅ ꯏꯁꯥꯒꯤ ꯀꯥꯟꯅꯕꯁꯨ ꯈꯔ ꯌꯦꯡꯒꯗꯕꯅꯤ ꯍꯥꯏꯕꯗꯨ ꯄꯥꯎꯔꯧ ꯑꯁꯤꯅ ꯐꯣꯡꯗꯣꯛꯂꯤ꯫ ꯄꯨꯟꯁꯤꯗ ꯃꯇꯥꯡ ꯆꯥꯗꯅ ꯄꯨꯛ ꯐꯔꯤꯕꯅꯤ ꯍꯥꯏꯗꯨꯅ ꯂꯩꯊꯣꯛꯂꯕꯁꯨ ꯑꯣꯏꯖꯕ ꯁꯤꯠꯂꯤ ꯍꯥꯏꯕꯗꯨ ꯄꯥꯎꯔꯧ ꯑꯁꯤꯅ ꯎꯠꯂꯤ꯫ ꯃꯤ ꯑꯄꯪꯕ ꯂꯥꯂꯣꯏꯅꯩ, ꯎ ꯑꯀꯪꯕ ꯁꯤꯡꯑꯣꯏꯅꯩ꯫ ꯑꯄꯪꯕ ꯃꯤꯁꯤꯡ ꯑꯁꯤꯗꯤ ꯂꯥꯂꯣꯏꯅꯩ ꯍꯥꯏꯕꯗꯤ ꯃꯥꯅ ꯄꯪꯕꯗꯒꯤ ꯂꯥꯟ ꯅꯪꯉꯤ ꯍꯥꯏꯕꯅꯤ꯫ ꯑꯀꯪꯕ ꯎꯗꯤ ꯁꯤꯡ ꯑꯣꯏꯅꯩ꯫ ꯁꯤꯡ ꯑꯣꯏꯅꯕꯗꯒꯤ ꯍꯦꯟꯅ ꯀꯔꯤꯁꯨ ꯆꯟꯅꯗꯦ꯫ ꯄꯥꯎꯔꯧ ꯑꯁꯤꯅ ꯇꯥꯛꯂꯤꯕꯗꯤ ꯊꯕꯛꯁꯨ ꯋꯥꯅ ꯇꯧꯕ, ꯃꯊꯣꯡ ꯃꯔꯝꯁꯨ ꯈꯪꯅꯗꯤ ꯇꯧꯗꯕ, ꯃꯤꯋꯥ ꯇꯥꯐꯝꯗ ꯂꯩꯕ, ꯇꯧꯔꯨꯔꯤꯕ ꯊꯕꯛ ꯑꯗꯨ ꯃꯁꯛ ꯈꯪꯕꯤꯗꯕꯗ ꯋꯥꯁꯨ ꯋꯥꯕ, ꯊꯕꯛꯇꯨꯒꯤ ꯀꯥꯟꯅꯕꯁꯨ ꯐꯪꯗꯕ ꯃꯤꯑꯣꯏꯁꯤꯡꯗ ꯄꯥꯎꯔꯧ ꯑꯁꯤ ꯍꯥꯏꯅꯩ꯫ ꯃꯩꯕꯨ ꯐꯤꯅ ꯀꯨꯞꯇꯨꯅ ꯊꯝꯕ ꯌꯥꯗꯦ꯫ ꯃꯩ ꯍꯥꯏꯕꯁꯤ ꯐꯤꯅ ꯀꯨꯞꯇꯨꯅ ꯊꯝꯕ ꯌꯥꯕ ꯄꯣꯠ ꯅꯠꯇꯦ꯫ ꯃꯩꯗꯨꯕꯨ ꯎꯗꯅꯕ ꯍꯥꯏꯗꯨꯅ ꯐꯤꯅ ꯀꯨꯞꯁꯤꯟꯗꯨꯅ ꯊꯝꯂꯨꯔꯕꯗꯤ ꯀꯨꯞꯂꯤꯕ ꯐꯤꯗꯨ ꯆꯥꯛꯊꯦꯛꯇꯨꯅ ꯃꯥꯡꯍꯜꯂꯤ꯫ ꯄꯥꯎꯔꯧꯁꯤꯅ ꯄꯤꯔꯤꯕ ꯈꯨꯟꯅꯥꯏꯁꯤꯗ ꯆꯠꯅꯔꯤꯕ ꯐꯖꯔꯕ ꯋꯥꯈꯜꯂꯣꯟ ꯑꯗꯨꯗꯤ ꯐꯠꯇꯕ ꯊꯕꯛ ꯑꯃ ꯇꯧꯕ ꯍꯥꯏꯕꯁꯤ ꯃꯌꯥꯝ ꯈꯪꯍꯟꯅꯤꯡꯗꯦ꯫ ꯃꯔꯝ ꯑꯗꯨꯅ ꯀꯅꯥꯒꯨꯝꯕ ꯃꯤꯑꯣꯏ ꯑꯃꯅ ꯐꯠꯇꯕ ꯊꯕꯛ ꯑꯃ ꯇꯧꯔꯨꯕ ꯃꯇꯝꯗ ꯀꯅꯥꯅꯁꯨ ꯈꯪꯗꯅꯕ ꯍꯣꯠꯅꯩ꯫ ꯑꯗꯨꯕꯨ ꯐꯠꯇꯕ ꯊꯕꯛꯀꯤ ꯃꯍꯩꯗꯤ ꯃꯤꯌꯥꯝꯅ ꯂꯥꯏꯅ ꯍꯦꯛꯇ ꯈꯪꯅꯔꯛꯏ꯫ ꯃꯤꯌꯥꯝꯅ ꯈꯪꯗꯅꯕꯒꯤꯗꯃꯛ ꯐꯅ ꯀꯟꯅ ꯍꯣꯠꯅꯔꯕꯁꯨ ꯑꯀꯣꯟꯕꯗꯗꯤ ꯊꯕꯛ ꯑꯗꯨ ꯈꯪꯗꯕ ꯁꯨꯛꯌꯥ ꯌꯥꯔꯛꯇꯦ꯫ ꯑꯗꯨꯒꯨꯝꯕ ꯐꯤꯕꯝꯕꯨ ꯄꯥꯎꯔꯧ ꯑꯁꯤꯅ ꯈꯨꯗꯝ ꯑꯣꯏꯅ ꯐꯣꯡꯗꯣꯛꯂꯤ꯫ ꯂꯟꯕꯨꯗꯤ ꯃꯍꯩꯅ ꯍꯦꯜꯂꯤ꯫ ꯇꯥꯏꯕꯪ ꯃꯤꯑꯣꯏꯕꯅ ꯅꯨꯡꯉꯥꯏꯅ ꯂꯩꯅꯅꯕꯒꯤꯗꯃꯛ ꯂꯟ ꯊꯨꯝ ꯌꯥꯝꯅ ꯇꯥꯟꯁꯤꯟꯅꯩ꯫ ꯀꯅꯥꯒꯨꯝꯕꯅꯗꯤ ꯃꯍꯩ ꯇꯝꯕꯕꯨꯗꯤ ꯂꯟꯅ ꯍꯦꯟꯅ ꯋꯥꯡꯅ ꯈꯟꯕꯁꯨ ꯂꯩ꯫ ꯑꯗꯨꯕꯨ ꯂꯟ ꯊꯨꯝ ꯍꯥꯏꯕꯁꯤ ꯀꯔꯤꯒꯨꯝꯕ ꯃꯇꯥꯡ ꯑꯃꯗ ꯈꯨꯗꯣꯡꯊꯤꯕ ꯑꯃ ꯊꯦꯡꯅꯕꯗ ꯁꯤꯖꯤꯟꯅꯊꯣꯛꯈꯤꯕ ꯅꯠꯇ꯭ꯔꯒ ꯄꯩꯗꯨꯅ ꯂꯩꯕ ꯂꯟꯒꯩ ꯑꯣꯏꯔꯕꯁꯨ ꯅꯣꯡꯃ ꯅꯣꯡꯃꯒꯤ ꯁꯤꯖꯤꯟꯅꯈꯤꯕꯗꯒꯤ ꯁꯣꯏꯗꯅ ꯂꯣꯏꯕ ꯂꯥꯛꯀꯅꯤ꯫ ꯑꯗꯨꯝꯅ ꯂꯟꯗꯨꯅ ꯂꯩꯔꯛꯇ꯭ꯔꯕ ꯃꯇꯝꯗꯨꯗꯗꯤ ꯂꯟꯒꯤ ꯃꯄꯨ ꯑꯣꯏꯔꯝꯕꯗꯨ ꯑꯋꯥꯕ ꯀꯌꯥ ꯃꯥꯌꯣꯛꯅꯔꯛꯄꯁꯨ ꯌꯥꯏ꯫ ꯑꯗꯨꯕꯨ ꯃꯍꯩ ꯃꯇꯤꯛ ꯆꯥꯅ ꯍꯩꯔꯕ ꯃꯤꯑꯣꯏ ꯑꯗꯨꯗꯤ ꯊꯣꯏꯗꯣꯛ ꯍꯦꯟꯗꯣꯛꯄ ꯂꯟꯒꯤ ꯃꯄꯨ ꯑꯣꯏꯔꯨꯗ꯭ꯔꯕꯁꯨ ꯍꯤꯡꯂꯤꯕ ꯃꯈꯩ ꯃꯍꯩꯗꯨꯒꯤ ꯃꯄꯥꯟ ꯇꯥꯡꯗꯨꯅ ꯅꯨꯡꯉꯥꯏꯅ ꯍꯤꯡꯕ ꯉꯝꯒꯅꯤ ꯍꯥꯏꯕꯗꯨ ꯄꯥꯎꯔꯧ ꯑꯁꯤꯅ ꯎꯠꯂꯤ꯫ ꯑꯃꯔꯣꯝꯗ ꯄꯥꯎꯔꯧꯁꯤꯒ ꯂꯣꯏꯅꯔꯤꯕ ꯋꯥꯈꯜꯂꯣꯟꯗꯤ ꯃꯤꯑꯣꯏꯕꯅ ꯃꯍꯩ ꯍꯩꯅꯅꯕ ꯍꯣꯠꯅꯒꯗꯕꯅꯤ, ꯃꯍꯩ ꯍꯩꯔꯕꯗꯤ ꯄꯨꯝꯅꯃꯛ ꯐꯪꯕ ꯉꯝꯃꯤ, ꯑꯗꯨꯒ ꯂꯟ ꯍꯥꯏꯕꯁꯤꯗꯤ ꯂꯣꯏꯕ ꯅꯥꯏꯕ ꯄꯣꯠꯅꯤ꯫ ꯂꯟꯗꯨꯅ ꯂꯣꯏꯈꯤꯕ ꯅꯨꯃꯤꯠ ꯑꯗꯨꯗ ꯃꯤ ꯑꯗꯨ ꯋꯥꯍꯧꯏ ꯍꯥꯏꯕꯗꯨ ꯎꯠꯂꯤ꯫ ꯄꯥꯎꯔꯧ ꯑꯁꯤꯅ ꯈꯨꯟꯅꯥꯏꯁꯤꯗ ꯂꯩꯔꯤꯕ ꯃꯤꯑꯣꯏꯁꯤꯡꯕꯨ ꯂꯟꯗ ꯃꯤꯍꯧꯕꯒꯤ ꯋꯥꯈꯜ ꯊꯥꯗꯣꯛꯇꯨꯅ ꯑꯆꯨꯝꯕ ꯂꯝꯕꯤꯗ ꯄꯨꯔꯛꯄꯗ ꯑꯆꯧꯕ ꯊꯧꯗꯥꯡ ꯂꯧꯔꯤ꯫ ꯂꯟꯁꯣꯠꯄꯤꯅ ꯄꯥꯎꯈꯨꯝ ꯋꯥꯠꯇꯦ꯫ ꯃꯤꯒꯤ ꯃꯔꯜ ꯇꯣꯟꯕ ꯍꯥꯏꯕꯁꯤ ꯅꯨꯡꯉꯥꯏꯕ ꯊꯕꯛꯇꯤ ꯅꯠꯇꯦ꯫ ꯑꯗꯨꯕꯨ ꯃꯤꯒꯤ ꯂꯟꯗꯣ ꯇꯣꯟꯁꯤꯜꯂꯨꯔꯕꯅꯤꯅ ꯁꯤꯡꯕ ꯉꯝꯗ꯭ꯔꯕꯗꯤ ꯃꯇꯝ ꯃꯇꯝꯒꯤ ꯑꯣꯏꯅ ꯃꯥꯅ ꯊꯣꯛꯄ ꯉꯝꯅ ꯉꯝꯅꯕ ꯍꯣꯠꯅꯗꯨꯅ ꯁꯦꯜ ꯊꯧꯕ ꯂꯥꯛꯂꯤꯕ ꯑꯗꯨꯒꯤ ꯃꯕꯨꯛ ꯄꯦꯟꯅꯕ ꯄꯥꯎꯈꯨꯝ ꯄꯤ꯫ ꯂꯥꯛꯂꯤꯕ ꯃꯤꯁꯤꯡ ꯑꯗꯨꯗ ꯑꯔꯥꯟꯕ ꯑꯣꯏꯗꯕ ꯋꯥꯍꯩ ꯀꯌꯥ ꯁꯦꯝꯖꯤꯟ ꯁꯥꯖꯤꯟꯗꯨꯅ ꯄꯥꯎꯈꯨꯝ ꯑꯣꯏꯅ ꯄꯤ꯫ ꯃꯇꯧ ꯑꯁꯨꯝꯅ ꯀꯅꯥꯒꯨꯝꯕ ꯑꯃꯅ ꯊꯕꯛ ꯑꯃ ꯇꯧꯕꯗ ꯑꯁꯣꯏ ꯑꯉꯥꯝ ꯌꯥꯎꯔꯕꯁꯨ ꯌꯥꯝꯅ ꯉꯥꯡꯕ ꯁꯛꯄ ꯍꯩꯗꯨꯅ ꯃꯥꯅ ꯊꯣꯛꯄ ꯉꯝꯅꯕ ꯁꯤꯟꯕ ꯃꯤꯑꯣꯏꯁꯤꯡꯒꯤ ꯃꯁꯛ ꯇꯥꯛꯄꯗ ꯄꯥꯎꯔꯧ ꯑꯁꯤ ꯁꯤꯖꯤꯟꯅꯩ꯫ ꯂꯥꯏꯔꯕꯅ ꯐꯤ ꯁꯨꯕ ꯅꯣꯡ ꯅꯪꯒꯜꯂꯤ꯫ ꯂꯥꯏꯔꯕ ꯐꯤꯔꯣꯟ ꯑꯅꯤ ꯁꯨꯅ ꯂꯩꯖꯗꯕ ꯃꯤꯑꯣꯏꯁꯤꯡꯅ ꯃꯐꯤ ꯃꯔꯣꯟꯗꯨ ꯁꯨ ꯆꯥꯝꯕ ꯃꯇꯝꯗ ꯅꯣꯡ ꯇꯥꯁꯤꯟꯗꯨꯅ ꯑꯋꯥꯕ ꯑꯣꯏꯕ ꯃꯇꯧꯕꯨ ꯄꯥꯎꯔꯧ ꯑꯁꯤꯅ ꯐꯣꯡꯗꯣꯛꯂꯤ꯫ ꯑꯃꯔꯣꯝꯗ ꯄꯥꯎꯔꯧ ꯑꯁꯤꯒ ꯂꯣꯏꯅꯔꯤꯕ ꯋꯥꯈꯜꯂꯣꯟꯗꯤ ꯀꯅꯥꯒꯨꯝꯕꯅ ꯂꯩꯇ ꯂꯩꯇ ꯋꯥꯅ ꯍꯣꯠꯅꯖꯗꯨꯅ ꯊꯕꯛ ꯑꯃ ꯄꯥꯡꯊꯣꯛꯅꯕ ꯍꯣꯠꯅꯔꯨꯕꯗ ꯍꯦꯟꯅ ꯑꯋꯥꯕ ꯑꯃ ꯊꯦꯡꯅꯗꯨꯅ ꯊꯕꯛꯇꯨꯗ ꯑꯄꯟꯕ ꯊꯣꯛꯂꯛꯄ ꯑꯗꯨꯕꯨꯅꯤ꯫ ꯑꯁꯤꯒꯨꯝꯕ ꯄꯥꯎꯔꯧꯁꯤꯡ ꯑꯁꯤꯅ ꯄꯨꯟꯁꯤꯒꯤ ꯇꯝꯕ ꯉꯝꯗꯕ ꯃꯤꯑꯣꯏꯕꯅ ꯊꯦꯡꯅꯕ ꯌꯥꯕ ꯑꯋꯥꯕ ꯀꯌꯥꯕꯨ ꯁꯤꯡꯊꯥꯗꯨꯅ ꯃꯤꯀꯨꯞ ꯅꯥꯍꯨꯝꯁꯤꯡꯅ ꯂꯩꯅꯅꯕ ꯄꯥꯎꯇꯥꯛ ꯄꯤꯔꯤ꯫